ꯇꯥꯆꯧ, ꯅꯪ ꯑꯩꯈꯣꯏ ꯄꯥꯕꯨꯡ ꯎꯅꯔꯝꯃꯕ꯭ꯔꯣ? ꯀꯔꯤ ꯀꯔꯤ ꯍꯥꯏꯔꯛꯀꯦ, ꯇꯥꯆꯧ? ꯇꯣꯝꯊꯤꯟ, ꯑꯩ ꯄꯥꯕꯨꯡ ꯅꯤꯡꯊꯧꯒꯤ ꯃꯅꯥꯛꯇ ꯆꯪꯕ ꯉꯝꯈꯤꯗ꯭ꯔꯦ꯫ ꯅꯈꯣꯏ ꯅꯆꯤꯜ ꯅꯅꯥꯎ ꯉꯥꯏꯍꯥꯛ ꯂꯩꯔꯝꯃꯨ꯫ ꯑꯩ ꯅꯤꯡꯊꯧ ꯁꯤꯗꯥꯡ ꯍꯩꯕꯒꯤ ꯃꯅꯥꯛꯇ ꯆꯠꯂꯨꯒꯦ꯫ ꯀꯩꯃꯤ, ꯅꯪ ꯆꯠꯂꯨꯔꯅꯨ꯫ ꯑꯩꯈꯣꯏ ꯃꯐꯝꯁꯤꯗꯒꯤ ꯊꯣꯛꯈꯤꯅꯕ ꯇꯧꯔꯁꯤ꯫ ꯆꯤꯡꯂꯥꯏ ꯃꯔꯨꯝ ꯑꯁꯦ ꯃꯥꯒꯤ ꯃꯃꯥ ꯀꯗꯥꯏꯗ ꯂꯩ ꯊꯤꯗꯣꯛꯂꯒ ꯑꯃꯨꯛꯇ ꯈꯨꯠꯁꯤꯟꯅꯅꯕ ꯇꯧꯁꯤ꯫ ꯂꯥꯛꯑꯣ, ꯆꯠꯁꯤ꯫ ꯑꯦ, ꯀꯣꯀꯣ, ꯀꯔꯤꯅꯣ ꯅꯪꯒꯤ ꯅꯕꯨꯛꯁꯤ ꯑꯣꯟꯊꯣꯛꯅ ꯀꯪꯈ꯭ꯔꯦꯗ? ꯂꯥꯛꯑꯣ, ꯆꯠꯁꯤ꯫ ꯐꯖꯅ ꯆꯠꯂꯣ꯫ ꯑꯍꯜ ꯂꯃꯟ ꯌꯥꯝꯅ ꯌꯥꯎꯔꯤꯕꯅꯤ꯫ ꯀꯩ ꯑꯣꯏꯕ ꯃꯤꯁꯤꯡꯗꯣ ꯅꯤꯡꯊꯧ ꯈꯛꯇꯪ ꯎꯈ꯭ꯔꯦ꯫ ꯑꯩꯈꯣꯏꯗꯗꯤ ꯈꯨꯠ ꯊꯥꯕꯨ ꯊꯥꯔꯛꯈꯤꯗ꯭ꯔꯦ꯫ ꯅꯤꯡꯊꯧ ꯁꯤꯔꯦ ꯍꯥꯏꯕꯁꯦ ꯍꯧꯖꯤꯛꯁꯨ ꯃꯪꯒ ꯆꯞ ꯃꯥꯟꯅꯩ꯫ ꯑꯩꯁꯨ ꯅꯤꯡꯊꯧꯕꯨ ꯀꯟꯒꯦ ꯍꯥꯏꯗꯨꯅ ꯐꯅꯗꯤ ꯀꯟꯅ ꯍꯣꯠꯅꯈꯤꯕꯅꯤ꯫ ꯑꯩꯈꯣꯏ ꯄꯥꯕꯨꯡꯗꯤ ꯀꯩ ꯑꯣꯏꯕꯁꯤꯡꯗꯨꯅ ꯈꯨꯠ ꯊꯣꯛꯅꯕꯗ ꯀꯔꯤꯃꯠꯇ ꯌꯥꯎꯗ꯭ꯔꯕꯣ? ꯌꯥꯎꯗꯦꯗ꯫ ꯑꯩꯈꯣꯏ ꯄꯥꯕꯨꯡꯗꯤ ꯌꯥꯏꯍꯦꯟꯒꯤ ꯃꯆꯤꯟ ꯃꯦꯟꯕꯗ ꯊꯕꯛ ꯑꯃꯗꯨꯝ ꯑꯣꯏꯈ꯭ꯔꯦ꯫ ꯀꯩꯅꯣꯅꯦ ꯍꯥꯏꯔꯤꯁꯤꯕꯣ? ꯌꯥꯏꯍꯦꯟꯒꯤ ꯃꯆꯤꯟ ꯃꯦꯟꯕ ꯍꯥꯏꯁꯤ ꯑꯩ ꯈꯪꯗ꯭ꯔꯦ꯫ ꯀꯔꯤꯅꯣꯕ? ꯑꯩꯈꯣꯏ ꯄꯥꯕꯨꯡꯅ ꯆꯤꯡꯂꯥꯏ ꯃꯔꯨꯝꯗꯣ ꯂꯣꯠꯂꯒ ꯊꯝꯃꯦ ꯍꯥꯏꯕꯁꯦ ꯌꯥꯏꯍꯦꯟꯅ ꯂꯣꯏꯅ ꯈꯪꯂꯒ ꯂꯩꯔꯝꯃꯤ꯫ ꯃꯥꯅ ꯅꯤꯡꯊꯧꯗ ꯍꯥꯏꯗꯣꯛꯀꯅꯤ ꯍꯥꯏꯗꯨꯅ ꯀꯣꯏꯂꯥꯎ ꯂꯥꯎꯕꯗ ꯑꯩꯈꯣꯏ ꯄꯥꯕꯨꯡꯅ ꯁꯥꯎꯗꯨꯅ ꯃꯤꯇ꯭ꯔꯪ ꯇꯧꯔꯒ ꯌꯥꯏꯍꯦꯟꯒꯤ ꯃꯆꯤꯟꯗꯣ ꯃꯦꯜꯂꯤꯅꯤꯅꯦ꯫ ꯑꯗꯣ ꯉꯥꯏꯈꯣꯅꯦ, ꯑꯩ ꯋꯥ ꯑꯃ ꯍꯪꯒꯦ꯫ ꯆꯤꯡꯂꯥꯏ ꯃꯔꯨꯝꯗꯣ ꯇꯁꯦꯡꯅꯃꯛꯀꯤ ꯑꯩꯈꯣꯏ ꯄꯥꯕꯨꯡꯅ ꯂꯣꯠꯂꯒ ꯊꯝꯃꯤꯔꯥ? ꯃꯥꯅꯦ꯫ ꯑꯩꯈꯣꯏ ꯄꯥꯕꯨꯡꯅ ꯂꯣꯠꯂꯒ ꯊꯝꯃꯤꯅꯤ꯫ ꯃꯗꯨꯒꯤ ꯆꯤꯡꯂꯥꯏꯒꯤ ꯃꯔꯨꯝꯗꯨ ꯁꯤꯖꯤꯟꯅꯔꯒ ꯑꯩꯈꯣꯏ ꯄꯥꯕꯨꯡ ꯑꯩꯈꯣꯏꯅꯤ ꯊꯕꯛ ꯇꯧꯒꯗꯕ ꯌꯥꯝꯅ ꯂꯩ꯫ ꯇꯧꯔꯔꯅꯤ꯫ ꯍꯧꯖꯤꯛꯇꯤ ꯆꯤꯡꯂꯥꯏ ꯃꯔꯨꯝꯗꯣ ꯌꯥꯏꯍꯦꯟ ꯃꯆꯤꯟ ꯃꯅꯥꯎꯅ ꯄꯨꯔꯒ ꯆꯠꯈ꯭ꯔꯕꯅꯤ꯫ ꯆꯠꯆꯁꯅꯨꯗ꯫ ꯃꯈꯣꯏ ꯃꯆꯤꯟ ꯃꯅꯥꯎꯅ ꯆꯠꯀꯦꯅ ꯆꯠꯂꯕꯗ ꯀꯗꯥꯏ ꯐꯥꯎꯕ ꯆꯠꯀꯅꯤ ꯍꯥꯏꯒꯦ? ꯃꯈꯣꯏꯕꯨ ꯐꯪꯅꯕ ꯑꯩꯈꯣꯏ ꯄꯥꯕꯨꯡꯅ ꯑꯗꯨꯝ ꯊꯤꯈꯤꯅꯤ꯫ ꯍꯧꯖꯤꯛꯇꯤ ꯃꯇꯥꯡ ꯆꯥꯗ꯭ꯔꯤ, ꯑꯗꯨꯅꯅꯤ꯫ ꯅꯤꯡꯊꯧꯒꯤ ꯄꯣꯠꯂꯣꯏꯕꯁꯦ ꯍꯦꯛ ꯂꯣꯏꯕꯒ ꯑꯩꯈꯣꯏ ꯄꯥꯕꯨꯡꯅ ꯅꯤꯡꯊꯧ ꯑꯣꯏꯔꯗꯧ ꯅꯠꯇ꯭ꯔꯣ? ꯃꯤ ꯇꯥꯈꯤꯅꯤ꯫ ꯑꯗꯨꯒꯨꯝꯕ ꯋꯥꯗꯣ ꯃꯤꯔꯛꯇ ꯍꯥꯏꯔꯛꯀꯅꯨ꯫ ꯆꯨꯝꯕꯨ ꯆꯨꯝꯗ꯭ꯔꯣ ꯑꯩꯅ ꯍꯥꯏꯔꯤꯁꯦ? ꯅꯤꯡꯊꯧꯒꯤ ꯍꯦꯛ ꯃꯊꯪꯗꯤ ꯑꯩꯈꯣꯏ ꯄꯥꯕꯨꯡꯅꯦ꯫ ꯑꯩꯈꯣꯏ ꯄꯥꯕꯨꯡꯅ ꯅꯤꯡꯊꯧ ꯑꯣꯏꯗꯅ ꯀꯅꯥꯅ ꯑꯣꯏꯅꯤ ꯍꯥꯏꯒꯦ? ꯃꯟꯇ꯭ꯔꯤ ꯃꯩꯔꯤ ꯈꯣꯝꯕ, ꯅꯤꯡꯊꯧꯒꯤ ꯍꯛꯆꯥꯡ ꯄꯣꯂꯣꯏꯅꯕ ꯑꯁꯨꯛ ꯇꯍꯥ ꯇꯍꯥꯅ ꯁꯤꯟꯕ ꯍꯥꯏꯕꯁꯦ ꯑꯉꯥꯎꯕꯒꯤ ꯃꯇꯧꯅꯤ꯫ ꯂꯩꯈꯤꯗ꯭ꯔꯕ ꯃꯥꯕꯨ ꯏꯀꯥꯏ ꯈꯨꯝꯅꯕ ꯎꯠꯄ ꯑꯣꯏꯅ ꯄꯣꯂꯣꯏꯗ꯭ꯔꯤꯉꯩ ꯆꯠꯅꯕꯤꯒꯤ ꯑꯣꯏꯕ ꯂꯥꯏꯅꯤꯡ ꯂꯥꯏꯁꯣꯟ ꯇꯧꯒꯗꯕ ꯊꯧꯔꯝ ꯀꯌꯥ ꯑꯃ ꯂꯩꯔꯤ꯫ ꯄꯨꯝꯅꯃꯛ ꯑꯗꯨ ꯅꯥꯊꯩꯔꯒ ꯇꯍꯥ ꯇꯍꯥ ꯏꯅꯤꯡꯊꯧꯕꯨ ꯍꯦꯛꯇ ꯄꯣꯂꯣꯏꯅꯕ ꯍꯣꯠꯅꯕꯒꯤ ꯃꯔꯝ ꯀꯔꯤꯅꯣ ꯑꯩꯉꯣꯟꯗ ꯈꯪꯍꯜꯂꯨ꯫ ꯏꯌꯥꯝꯍꯜ, ꯍꯧꯖꯤꯛ ꯍꯧꯖꯤꯛ ꯑꯩꯈꯣꯏꯅ ꯂꯩꯔꯤꯕꯁꯤ ꯂꯥꯟꯐꯝꯅꯤ꯫ ꯂꯥꯟ ꯃꯅꯨꯡꯗ ꯊꯕꯛ ꯊꯧꯔꯝ ꯄꯥꯡꯊꯣꯛꯄꯗ ꯇꯍꯥ ꯇꯍꯥ ꯇꯧꯕ ꯍꯥꯏꯕꯁꯤ ꯃꯁꯥꯅ ꯇꯥꯕꯅꯤ꯫ ꯏꯅꯤꯡꯊꯧꯒꯤ ꯑꯔꯣꯏꯕ ꯃꯊꯧ ꯃꯉꯝ ꯑꯊꯨꯕ ꯃꯇꯝꯗ ꯄꯥꯡꯊꯣꯛꯂꯒ ꯀꯣꯅꯨꯡꯒꯤ ꯃꯤꯐꯝ ꯑꯃ ꯀꯧꯗꯨꯅ ꯍꯥꯡꯗꯨꯅ ꯂꯩꯔꯤꯕ ꯅꯤꯡꯊꯧ ꯈꯨꯕꯝ ꯑꯁꯤ ꯑꯊꯨꯕ ꯃꯇꯝꯗ ꯃꯦꯟꯁꯤꯟꯒꯗꯕꯅꯤ꯫ ꯇꯤꯟꯕꯤꯔꯤꯕ ꯃꯤꯌꯥꯝ ꯄꯨꯝꯅꯃꯛ, ꯉꯁꯤꯗꯤ ꯌꯥꯝꯅ ꯊꯥꯖꯗꯕ ꯑꯃꯗꯤ ꯊꯣꯛꯍꯟꯅꯤꯡꯗꯕ ꯊꯧꯗꯣꯛ ꯑꯃ ꯑꯩꯈꯣꯏꯒꯤ ꯃꯥꯡꯗ ꯊꯣꯛꯂꯔꯦ꯫ ꯉꯁꯤꯗꯤ ꯏꯅꯤꯡꯊꯧ ꯁꯤꯗꯥꯡ ꯍꯩꯕ ꯑꯩꯈꯣꯏꯒꯤ ꯏꯔꯛꯇ ꯂꯩꯇ꯭ꯔꯦ꯫ ꯏꯪꯅ ꯆꯤꯛꯅ ꯄꯥꯟꯖꯔꯝꯕ ꯏꯅꯤꯡꯊꯧ, ꯉꯁꯤꯗꯤ ꯐꯠꯇ꯭ꯔꯕ ꯀꯩꯑꯣꯏꯕ ꯃꯤꯁꯤꯡꯒꯤ ꯃꯈꯨꯠꯇ ꯊꯋꯥꯏ ꯊꯥꯈ꯭ꯔꯦ꯫ ꯀꯩꯑꯣꯏꯕ ꯃꯤꯑꯣꯏꯁꯤꯡ ꯑꯁꯦ ꯑꯩꯈꯣꯏꯒꯤ ꯌꯦꯛꯅꯕꯅꯤ ꯍꯥꯏꯕꯁꯤꯃ ꯃꯤꯌꯥꯝꯅ ꯀꯥꯎꯕꯤꯔꯒꯅꯨ꯫ ꯏꯅꯤꯡꯊꯧꯒꯤ ꯊꯋꯥꯏ ꯂꯧꯈꯤꯕꯒꯤ ꯂꯃꯟ ꯁꯣꯏꯗꯅ ꯈꯨꯝꯈꯤꯒꯅꯤ꯫ ꯏꯒꯤ ꯂꯃꯟ ꯏꯅ ꯈꯨꯝꯒꯅꯤ꯫ ꯉꯁꯤ ꯉꯁꯤꯃꯛ ꯏꯅꯤꯡꯊꯧꯒꯤ ꯃꯊꯧ ꯃꯉꯝ ꯑꯁꯤ ꯂꯣꯏꯁꯤꯜꯂꯒ ꯏꯅꯤꯡꯊꯧꯒꯤ ꯍꯥꯡꯗꯨꯅ ꯂꯩꯔꯤꯕ ꯈꯨꯕꯝ ꯑꯁꯤ ꯃꯦꯟꯁꯤꯟꯅꯕ ꯇꯧꯒꯅꯤ꯫ ꯃꯁꯤꯗ ꯂꯩꯕꯥꯛ ꯃꯤꯌꯥꯝꯅ ꯃꯇꯦꯡ ꯄꯥꯡꯕꯤꯌꯨ꯫ ꯃꯟꯇ꯭ꯔꯤ, ꯑꯩꯅ ꯈꯪꯖꯕꯗ ꯍꯧꯖꯤꯛ ꯍꯧꯖꯤꯛꯃꯛ ꯏꯅꯤꯡꯊꯧꯒꯤ ꯍꯛꯆꯥꯡ ꯄꯣꯠꯂꯣꯏꯕ ꯃꯇꯝ ꯌꯧꯗ꯭ꯔꯤ ꯍꯥꯏꯅ ꯈꯟꯖꯩ꯫ ꯃꯖꯥ ꯏꯕꯨꯡꯉꯣ ꯇꯣꯝꯊꯤꯟ ꯑꯃꯗꯤ ꯌꯥꯏꯍꯦꯟ ꯌꯥꯎꯗꯅ ꯅꯤꯡꯊꯧꯕꯨ ꯄꯣꯠꯂꯣꯏꯕ ꯍꯥꯏꯕꯁꯦ ꯇꯧꯍꯩꯗꯕ ꯊꯕꯛꯅꯤ꯫ ꯏꯌꯥꯝꯍꯜ, ꯄꯨꯡꯂꯣꯟꯒꯤ ꯃꯇꯨꯡ ꯏꯟꯅ ꯖꯒꯣꯏ ꯁꯥꯕ ꯍꯩꯕꯤꯌꯨ꯫ ꯍꯧꯖꯤꯛ ꯍꯧꯖꯤꯛ ꯑꯩꯈꯣꯏꯅ ꯂꯩꯔꯤꯕꯁꯦ ꯂꯥꯟꯐꯝꯅꯤ ꯍꯥꯏꯕ ꯀꯥꯎꯐꯗꯦ꯫ ꯍꯧꯖꯤꯛ ꯊꯤꯜꯂꯕꯅꯤ꯫ ꯃꯖꯥ ꯏꯕꯨꯡꯉꯣ ꯇꯣꯝꯊꯤꯟ ꯑꯃꯗꯤ ꯌꯥꯏꯍꯦꯟ ꯌꯥꯎꯗꯅ ꯍꯧꯖꯤꯛ ꯍꯧꯖꯤꯛꯃꯛ ꯏꯅꯤꯡꯊꯧꯕꯨ ꯄꯣꯠꯂꯣꯏꯔꯒꯅꯤ꯫ ꯃꯩꯔꯤ ꯈꯣꯝꯕ, ꯅꯍꯥꯛ ꯆꯕꯨꯡꯂꯣꯛ ꯂꯩꯕꯥꯛꯀꯤ ꯅꯤꯡꯊꯧ ꯅꯠꯇꯦ ꯍꯥꯏꯕꯁꯤ ꯀꯥꯎꯒꯅꯨ꯫ ꯑꯩ ꯈꯛꯇ ꯅꯠꯇꯅ ꯑꯇꯣꯞꯄ ꯂꯩꯕꯥꯛꯁꯤꯡꯗ ꯂꯩꯈꯤꯕ ꯑꯍꯟꯁꯤꯡ ꯑꯃꯗꯤ ꯑꯉꯝꯕ ꯀꯖꯥꯎ, ꯃꯈꯣꯏ ꯃꯌꯥꯝꯒ ꯍꯥꯟꯅ ꯅꯤꯡꯊꯤꯅ ꯋꯥ ꯇꯥꯟꯅꯒꯗꯕꯅꯤ꯫ ꯃꯈꯣꯏꯒꯤ ꯋꯥ ꯌꯥꯎꯗꯅ ꯑꯩ ꯅꯤꯡꯊꯧꯒꯤ ꯄꯣꯠꯂꯣꯏꯕ ꯑꯁꯤꯗ ꯌꯥꯎꯕ ꯈꯛ ꯉꯝꯂꯣꯏ꯫ ꯂꯥꯟꯃꯤꯁꯥ, ꯅꯈꯣꯏ ꯀꯅꯥꯃꯠꯇꯅ ꯏꯅꯤꯡꯊꯧꯒꯤ ꯍꯛꯆꯥꯡꯗ ꯃꯩ ꯆꯨꯕ ꯌꯥꯔꯣꯏ꯫ ꯁꯨꯅꯨ ꯂꯩꯃ, ꯅꯪꯒꯤ ꯅꯍꯩ ꯁꯤꯖꯤꯟꯅꯗꯨꯅ ꯏꯅꯤꯡꯊꯧꯒꯤ ꯍꯛꯆꯥꯡ ꯄꯣꯠꯂꯣꯏꯈ꯭ꯔꯣ꯫ ꯆꯤꯡꯂꯥꯏ ꯃꯔꯨꯝ ꯑꯗꯨ ꯄꯨꯕ ꯋꯥꯔꯅꯤ꯫ ꯀꯗꯥꯏ, ꯑꯩ ꯄꯨꯕꯤꯔꯒꯦ꯫ ꯌꯥꯔꯦ, ꯑꯩ ꯑꯗꯨꯝ ꯄꯨꯖꯔꯒꯦ꯫ ꯅꯪꯒꯤꯁꯦ ꯑꯩꯉꯣꯟꯗ ꯊꯥꯖꯗ꯭ꯔꯤꯕ ꯍꯥꯏꯗꯨꯔꯥ? ꯎꯃꯪ ꯐꯥꯎꯔꯒ ꯆꯠꯄ ꯂꯝꯕꯤꯁꯦ ꯈꯨꯗꯣꯡꯊꯤꯕ ꯊꯣꯛꯄ ꯌꯥꯏ꯫ ꯑꯗꯨꯅ ꯆꯦꯛꯁꯤꯟ ꯊꯧꯔꯥꯡ ꯑꯣꯏꯅ ꯅꯪ ꯅꯁꯥꯗꯨ ꯌꯥꯡꯅ ꯆꯠꯂꯨ꯫ ꯑꯩꯉꯣꯟꯗ ꯊꯥꯖꯕ ꯊꯝꯃꯨ꯫ ꯀꯩꯃꯤ, ꯅꯪꯒꯤ ꯋꯥꯔꯤꯗꯨꯗꯤ ꯌꯥꯝꯅ ꯅꯣꯛꯅꯤꯡꯕ ꯋꯥꯅꯤ꯫ ꯑꯩꯈꯣꯏꯕꯨ ꯍꯥꯠꯀꯅꯤ ꯍꯥꯏꯗꯨꯅ ꯀꯣꯅꯨꯡꯗ ꯂꯣꯟꯅ ꯆꯪꯁꯤꯜꯂꯛꯇꯨꯅ ꯂꯥꯟꯗꯥꯔꯛꯈꯤꯕꯅꯤ꯫ ꯑꯗꯨꯒ ꯍꯧꯖꯤꯛꯅ ꯅꯉꯣꯟꯗ ꯊꯥꯖꯕ ꯑꯃꯨꯛ ꯊꯝꯃꯨ ꯍꯥꯏꯔꯤꯕ꯫ ꯃꯗꯨꯅ ꯅꯈꯣꯏ ꯅꯔꯥ ꯂꯩꯇꯦ ꯍꯥꯏꯕ ꯈꯪꯗ꯭ꯔꯤꯉꯩ ꯃꯇꯝꯒꯤ ꯋꯥꯅꯤ꯫ ꯍꯧꯖꯤꯛꯄꯨꯗꯤ ꯈꯪꯂꯦ꯫ ꯑꯆꯨꯝ ꯑꯔꯥꯟ ꯈꯪꯗꯅ ꯍꯦꯛꯇ ꯃꯔꯥꯜ ꯁꯤꯕꯁꯦ ꯑꯩꯗꯤ ꯌꯥꯅꯤꯡꯗꯦ꯫ ꯃꯔꯥꯜ ꯁꯨꯡꯂꯩ ꯂꯩꯇꯕ ꯑꯩꯈꯣꯏꯕꯨ ꯅꯪꯅ ꯍꯥꯠꯂꯝꯕ ꯊꯣꯛꯂꯕꯗꯤ ꯅꯪ ꯅꯨꯡꯉꯥꯏꯒꯗ꯭ꯔꯥ? ꯅꯈꯣꯏ ꯅꯆꯤꯜ ꯅꯅꯥꯎꯅ ꯑꯩꯕꯨ ꯌꯥꯝꯅ ꯂꯥꯟꯅ ꯂꯧꯔ ꯃꯥꯜꯂꯦ꯫ ꯑꯩꯗꯤ ꯃꯤꯅ ꯍꯥꯏꯖꯤꯜꯂꯒ ꯍꯦꯛꯇ ꯆꯠꯄ ꯃꯤꯗꯨ ꯅꯠꯇꯦ꯫ ꯀꯩꯑꯣꯏꯕꯁꯤꯡꯒꯤ ꯅꯤꯡꯊꯧ ꯀꯩꯁꯨꯞꯄꯅ ꯍꯥꯏꯕꯗ ꯆꯠꯄ ꯑꯣꯏꯔꯝꯂꯗꯤ ꯅꯈꯣꯏ ꯅꯆꯤꯜ ꯅꯅꯥꯎ ꯍꯧꯖꯤꯛ ꯍꯤꯡꯂꯝꯗꯕꯁꯨ ꯌꯥꯏ꯫ ꯑꯗꯨꯅꯅꯤ ꯑꯩꯅ ꯅꯉꯣꯟꯗ ꯆꯤꯡꯂꯥꯏ ꯃꯔꯨꯝꯁꯦ ꯁꯤꯟꯅꯕ ꯉꯝꯃꯣꯏ ꯍꯥꯏꯁꯦ꯫ ꯀꯥꯏꯗꯦꯗ, ꯅꯪ ꯋꯥꯒꯅꯤ ꯍꯥꯏꯕꯤꯕꯅꯤ, ꯌꯥꯗ꯭ꯔꯒ ꯇꯣꯛꯆꯧ꯫ ꯏꯅꯤꯡꯊꯧ, ꯏꯅꯤꯡꯊꯧ, ꯅꯅꯥꯏ ꯑꯩꯈꯣꯏ ꯍꯟꯖꯔꯛꯂꯦ, ꯏꯅꯤꯡꯊꯧ꯫ ꯂꯥꯟꯃꯤꯁꯥ, ꯀꯔꯤ ꯀꯔꯤ ꯄꯥꯎ ꯑꯅꯧꯕ ꯂꯩꯔꯦ? ꯇꯝꯃꯨ ꯇꯥꯁꯤ꯫ ꯏꯅꯤꯡꯊꯧ, ꯀꯩ ꯈꯣꯡꯅꯥꯎ ꯑꯩꯈꯣꯏꯒꯤ ꯋꯥꯁꯛ ꯉꯥꯛꯈ꯭ꯔꯦ꯫ ꯃꯔꯥꯜ ꯂꯩꯔꯕ ꯅꯤꯡꯊꯧ ꯁꯤꯗꯥꯡ ꯍꯩꯕꯕꯨ ꯑꯩꯈꯣꯏꯅ ꯃꯔꯥꯜꯒꯤ ꯃꯇꯨꯡ ꯏꯟꯅ ꯆꯩꯔꯥꯛ ꯄꯤꯈ꯭ꯔꯦ, ꯏꯅꯤꯡꯊꯧ꯫ ꯍꯥ? ꯀꯔꯤ ꯍꯥꯏꯕ? ꯅꯤꯡꯊꯧ ꯁꯤꯗꯥꯡ ꯍꯩꯕꯕꯨ ꯅꯈꯣꯏꯅ ꯁꯤꯕꯒꯤ ꯆꯩꯔꯥꯛ ꯄꯤꯈ꯭ꯔꯦ ꯍꯥꯏꯕ꯫ ꯅꯨꯡꯉꯥꯏꯔꯦ, ꯅꯨꯡꯉꯥꯏꯔꯦ꯫ ꯃꯁꯤꯗꯒꯤ ꯍꯦꯟꯅ ꯅꯨꯡꯉꯥꯏꯕ ꯀꯔꯤ ꯑꯃꯨꯛ ꯂꯩꯕꯒꯦ? ꯏꯪꯅ ꯆꯤꯛꯅ ꯄꯥꯟꯖꯔꯝꯕ ꯀꯩ ꯈꯣꯡꯅꯥꯎ ꯑꯩꯈꯣꯏꯗ ꯂꯥꯟꯗꯥꯗꯨꯅ ꯑꯩꯈꯣꯏꯒꯤ ꯅꯤꯡꯊꯧꯕꯨ ꯍꯥꯠꯈꯤꯕ, ꯑꯗꯨꯒ ꯑꯩꯈꯣꯏꯒꯤ ꯌꯥꯏꯐꯅꯕꯇ ꯈꯟꯗꯨꯅ ꯂꯥꯛꯂꯤꯕ ꯆꯤꯡꯂꯥꯏ ꯅꯤꯡꯊꯧꯕꯨꯁꯨ ꯍꯥꯠꯄꯗ ꯅꯠꯇꯅ, ꯃꯥꯒꯤ ꯂꯣꯏꯅꯕꯤ ꯑꯃꯗꯤ ꯄꯤꯛꯂꯤꯕ ꯃꯆꯥ ꯑꯗꯨꯕꯨꯁꯨ ꯇꯝꯊꯤꯅ ꯍꯥꯠꯇꯣꯛꯈꯤꯕ ꯅꯤꯡꯊꯧ ꯁꯤꯗꯥꯡ ꯍꯩꯕ, ꯉꯁꯤꯗꯤ ꯅꯪꯒꯤ ꯃꯇꯝ ꯂꯣꯏꯔꯦꯗꯣ꯫ ꯍꯧꯖꯤꯛꯇꯤ ꯌꯦꯛꯅꯕ ꯑꯃꯠꯇ ꯂꯦꯝꯅ ꯊꯥꯕ ꯍꯧꯅꯗꯦ꯫ ꯅꯤꯡꯊꯧ ꯌꯥꯎꯗ꯭ꯔꯕ, ꯃꯄꯨ ꯄꯥꯟꯗ꯭ꯔꯕ ꯇꯥꯏꯕꯪ ꯃꯤꯑꯣꯏꯕꯁꯤꯡ ꯑꯁꯦ ꯇꯨꯝꯅꯕ ꯍꯥꯠꯂꯁꯤ꯫ ꯏꯅꯤꯡꯊꯧ, ꯅꯨꯡꯉꯥꯏꯔꯕ ꯄꯥꯎꯁꯤꯒ ꯂꯣꯏꯅꯅ ꯌꯥꯝꯅ ꯅꯨꯡꯉꯥꯏꯇꯕ ꯄꯥꯎ ꯑꯃꯒ ꯅꯅꯥꯏꯅ ꯄꯨꯖꯔꯛꯂꯤ, ꯏꯅꯤꯡꯊꯧ꯫ ꯍꯥ? ꯍꯥ? ꯀꯔꯤ ꯅꯨꯡꯉꯥꯏꯇꯕ ꯄꯥꯎ ꯂꯩꯔꯦ, ꯂꯥꯟꯃꯤ? ꯇꯝꯃꯨ ꯇꯥꯁꯤ꯫ ꯏꯅꯤꯡꯊꯧ, ꯑꯩꯈꯣꯏꯒꯤ ꯃꯊꯧꯅꯥ ꯐꯔꯕ ꯂꯥꯟꯃꯤ ꯂꯨꯆꯤꯡꯕ ꯀꯩꯉꯝꯕ ꯌꯦꯛꯅꯕꯒꯤ ꯃꯈꯨꯠꯇ ꯇꯥꯍꯧꯔꯦ꯫ ꯍꯥ? ꯀꯔꯤ ꯍꯥꯏꯕ ꯂꯥꯟꯃꯤ? ꯀꯩꯉꯝꯕ ꯌꯦꯛꯅꯕꯁꯤꯡꯒꯤ ꯃꯈꯨꯠꯇ ꯇꯥꯈ꯭ꯔꯦ ꯍꯥꯏꯕ? ꯑꯣ꯫ ꯏꯅꯤꯡꯊꯧ, ꯃꯍꯥꯛꯄꯨ ꯀꯟꯅꯕ ꯑꯩꯈꯣꯏ ꯊꯧꯔꯥꯡ ꯇꯧꯁꯤ꯫ ꯀꯩꯉꯝꯕꯅ ꯌꯦꯛꯅꯕꯒꯤ ꯈꯨꯠꯇ ꯇꯥꯈꯤꯕ ꯍꯥꯏꯕꯁꯦ ꯑꯩꯈꯣꯏ ꯄꯨꯝꯅꯃꯛꯀꯤ ꯃꯥꯡꯖꯕꯅꯤ꯫ ꯑꯩꯈꯣꯏꯁꯨ ꯂꯩꯖꯕꯤ ꯊꯧꯅꯥ ꯁꯤꯖꯤꯟꯅꯗꯨꯅ ꯀꯩꯉꯝꯕꯕꯨ ꯌꯦꯛꯅꯕꯒꯤ ꯃꯈꯨꯠꯇꯒꯤ ꯀꯟꯗꯕ ꯌꯥꯗꯦ꯫ ꯃꯍꯥꯛ ꯌꯥꯎꯗ꯭ꯔꯕꯗꯤ ꯑꯩꯈꯣꯏꯅ ꯄꯥꯡꯊꯣꯛꯀꯦ ꯈꯜꯂꯤꯕ ꯊꯕꯛ ꯑꯃꯠꯇ ꯄꯥꯡꯊꯣꯛꯄ ꯌꯥꯔꯔꯣꯏ꯫ ꯑꯆꯨꯝꯕꯅꯤ, ꯏꯅꯤꯡꯊꯧ꯫ ꯅꯅꯥꯏ ꯑꯩꯈꯣꯏ ꯄꯨꯟꯁꯤꯟꯗꯨꯅ ꯑꯩꯈꯣꯏꯒꯤ ꯂꯨꯆꯤꯡꯕ ꯀꯩꯉꯝꯕꯕꯨ ꯌꯦꯛꯅꯕꯒꯤ ꯃꯈꯨꯠꯇꯒꯤ ꯀꯟꯅꯕ ꯍꯣꯠꯅꯔꯁꯤ꯫ ꯑꯣꯟꯊꯣꯛꯄꯒꯤ ꯃꯇꯧ ꯍꯥꯏꯕꯗꯨꯅꯤ꯫ ꯀꯔꯤꯁꯨ ꯃꯔꯥꯜ ꯂꯩꯖꯗ꯭ꯔꯕ ꯃꯆꯤꯜ ꯃꯅꯥꯎ ꯑꯁꯦ ꯑꯩꯅ ꯀꯌꯥꯗ ꯂꯥꯟꯅ ꯈꯜꯂꯨꯔꯤꯕꯅꯣ꯫ ꯅꯤꯡꯊꯧ ꯁꯦꯗꯥꯡ ꯍꯩꯕꯗꯤ ꯀꯟꯕ ꯉꯝꯍꯧꯗ꯭ꯔꯦ꯫ ꯑꯗꯨꯕꯨ ꯑꯉꯥꯡꯁꯤꯡ ꯑꯁꯤꯗꯤ ꯀꯩ ꯈꯣꯡꯅꯥꯎꯁꯤꯡ ꯑꯃꯗꯤ ꯃꯩꯔꯤ ꯈꯣꯝꯕꯒꯤ ꯃꯈꯨꯠꯇꯒꯤ ꯇꯦꯛꯇ ꯀꯥꯏꯗꯅ ꯀꯟꯕ ꯉꯝꯍꯧꯔꯦ꯫ ꯆꯤꯡꯂꯥꯏ ꯃꯔꯨꯝꯁꯦ ꯍꯥꯟꯅ ꯃꯥꯒꯤ ꯃꯃꯥꯗ ꯄꯤꯗꯕ ꯌꯥꯗꯦ꯫ ꯑꯗꯨꯒ ꯃꯩꯔꯤ ꯈꯣꯝꯕꯕꯨ ꯃꯔꯥꯜꯒꯤ ꯃꯇꯨꯡ ꯏꯟꯅ ꯆꯩꯔꯥꯛ ꯁꯣꯏꯗꯅ ꯄꯤꯒꯅꯤ꯫ ꯑꯣ, ꯅꯤꯡꯊꯧꯅ ꯄꯤꯔꯝꯕ ꯆꯦ ꯑꯁꯦ ꯌꯥꯎꯗꯤ ꯌꯥꯎꯔꯝꯂꯤꯗꯅ꯫ ꯑꯩꯗꯤ ꯃꯥꯡꯈ꯭ꯔꯕꯣꯏ ꯅꯤꯡꯗꯨꯅ ꯀꯌꯥꯗ ꯋꯥꯔꯨꯔꯦ꯫ ꯑꯩꯅ ꯁꯨꯅꯨ ꯂꯩꯃꯗꯒꯤ ꯃꯨꯜꯂꯛꯄ ꯃꯤꯇ꯭ꯔꯪꯒꯤ ꯅꯨꯡꯗꯨꯗꯤ ꯀꯗꯥꯏꯗ ꯆꯠꯈ꯭ꯔꯦ? ꯄꯥꯕꯨꯡ, ꯄꯥꯕꯨꯡ, ꯇꯥꯆꯧ꯫ ꯇꯣꯝꯊꯤꯟ! ꯇꯣꯝꯊꯤꯟ! ꯇꯥꯆꯧ, ꯑꯩꯅ ꯍꯧꯖꯤꯛ ꯃꯪꯗ ꯎꯔꯤꯗꯨ ꯑꯁꯦꯡꯕ ꯉꯥꯛꯇꯔꯥ? ꯃꯥꯅꯦ, ꯅꯪꯅ ꯎꯈꯤꯕ ꯆꯤꯡꯂꯥꯏ ꯃꯔꯨꯝ, ꯀꯩ ꯑꯣꯏꯕ ꯅꯨꯄꯥ, ꯑꯩꯈꯣꯏꯅ ꯀꯣꯅꯨꯡꯗꯒꯤ ꯆꯦꯟꯊꯣꯔꯛꯄ ꯑꯁꯦꯡꯕ ꯉꯥꯛꯇꯅꯦ꯫ ꯑꯁ, ꯍꯧꯖꯤꯛ ꯍꯧꯖꯤꯛꯇ ꯑꯩꯅꯦ, ꯅꯪꯅꯦ, ꯑꯩꯈꯣꯏ ꯄꯥꯕꯨꯡꯅꯦ, ꯑꯩꯈꯣꯏ ꯑꯍꯨꯝ ꯁꯒꯣꯜ ꯇꯣꯡꯂꯒ ꯆꯠꯃꯤꯟꯅꯔꯝꯕꯗꯨ ꯍꯥꯏꯕꯅꯦ꯫ ꯑꯗꯨꯗꯤ ꯑꯁꯦꯡꯕ ꯑꯣꯏꯔꯝꯂꯔꯣꯏ, ꯅꯪꯒꯤ ꯃꯪ ꯑꯣꯏꯔꯝꯂꯅꯤ꯫ ꯇꯥꯆꯧ, ꯑꯩꯒꯤ ꯃꯪꯗ ꯑꯩꯈꯣꯏ ꯄꯥꯕꯨꯡꯅꯦ, ꯅꯪꯅꯦ, ꯑꯩꯅꯦ, ꯑꯩꯈꯣꯏ ꯑꯍꯨꯝꯅꯦ ꯌꯥꯝꯅ ꯐꯖꯕ ꯃꯐꯝ ꯑꯃꯗ ꯆꯠꯂꯝꯃꯤ꯫ ꯄꯥꯕꯨꯡꯅ ꯑꯩꯒꯤ ꯈꯨꯠꯁꯨ ꯁꯝꯕꯤ꯫ ꯑꯩꯅ, "ꯄꯥꯕꯨꯡ, ꯑꯩꯈꯣꯏ ꯀꯗꯥꯏꯗ ꯆꯠꯇꯣꯏꯅꯣ?" ꯍꯪꯕꯗ, ꯑꯩꯈꯣꯏ ꯏꯃꯥꯒꯤ ꯃꯅꯥꯛꯇ ꯆꯠꯂꯤꯅꯦ ꯍꯥꯏꯔꯝꯃꯤ꯫ ꯑꯗꯩꯅꯦ ꯇꯥꯆꯧ, ꯊꯥꯅ ꯅꯨꯄꯤ ꯑꯃ ꯂꯩꯔꯝꯃꯦꯀꯣ꯫ ꯑꯩꯈꯣꯏ ꯄꯥꯕꯨꯡꯅ ꯅꯨꯄꯤ ꯑꯗꯨ ꯑꯩꯈꯣꯏꯒꯤ ꯏꯃꯥꯅꯦ ꯍꯥꯏ꯫ ꯑꯗꯨꯒꯅꯦ ꯇꯥꯆꯧ, ꯑꯩꯈꯣꯏ ꯑꯍꯨꯝ ꯅꯨꯄꯤꯗꯨꯒꯤ ꯃꯅꯥꯛꯇ ꯁꯨꯝ ꯆꯠꯂꯤꯉꯩꯗ ꯀꯩ ꯃꯀꯣꯛ ꯄꯥꯏꯕ ꯅꯨꯄꯥꯗꯨ ꯊꯣꯛꯂꯛꯑꯒ, "ꯑꯩꯈꯣꯏ ꯆꯠꯄ ꯌꯥꯔꯣꯏ, ꯅꯠꯇ꯭ꯔꯗꯤ ꯊꯋꯥꯏ ꯃꯥꯡꯒꯅꯤ" ꯍꯥꯏꯌꯦ꯫ ꯑꯗꯨꯗꯒꯤ ꯄꯥꯕꯨꯡꯅ ꯁꯥꯎꯗꯨꯅ ꯀꯩ ꯃꯀꯣꯛ ꯄꯥꯏꯕ ꯅꯨꯄꯥꯗꯨꯗ "ꯑꯩꯈꯣꯏꯒꯤ ꯂꯝꯕꯤ ꯊꯥꯗꯣꯛꯎ" ꯍꯥꯏꯗꯨꯅ ꯀꯟꯅ ꯆꯩꯔꯝꯃꯦ꯫ ꯑꯗꯨꯗꯒꯤ ꯄꯥꯕꯨꯡꯗꯣ ꯑꯗꯨꯝ ꯃꯥꯡꯈ꯭ꯔꯦ꯫ ꯊꯤꯕ ꯑꯗꯨꯝ ꯐꯪꯈꯤꯗ꯭ꯔꯦ ꯇꯥꯆꯧ꯫ ꯇꯥꯆꯧ, ꯇꯨ, ꯁꯤꯒꯤ ꯅꯨꯄꯥꯁꯤꯅꯅꯦ ꯑꯩꯈꯣꯏꯗ ꯏꯃꯥꯒꯤ ꯃꯅꯥꯛꯇ ꯆꯠꯄꯗ ꯆꯠꯄ ꯌꯥꯔꯣꯏꯅ ꯈꯥꯝꯃꯤꯗꯣ꯫ ꯅꯪꯁꯦ ꯇꯥꯏꯕꯪꯗ ꯑꯩꯉꯣꯟꯗ ꯁꯥꯎꯕ ꯄꯦꯟꯗ꯭ꯔꯗꯨꯅ ꯅꯃꯪꯗ ꯐꯥꯎ ꯁꯥꯎꯔꯕ꯭ꯔꯥ? ꯇꯣꯝꯊꯤꯟ, ꯌꯥꯔꯦꯁꯦ, ꯅꯪꯒꯤ ꯃꯪꯗꯣ ꯀꯥꯎꯊꯣꯛꯈ꯭ꯔꯣ꯫ ꯇꯥꯆꯧ, ꯑꯩꯈꯣꯏ ꯄꯥꯕꯨꯡꯗꯣ ꯍꯧꯖꯤꯛ ꯀꯩꯗꯧꯔꯝꯒꯅꯤ? ꯑꯩ ꯑꯩꯈꯣꯏ ꯄꯥꯕꯨꯡ ꯌꯥꯝꯅ ꯎꯅꯤꯡꯉꯦ꯫ ꯇꯣꯝꯊꯤꯟ, ꯑꯩꯈꯣꯏ ꯃꯇꯝ ꯈꯔ ꯄꯥꯕꯨꯡꯒ ꯎꯅꯕ ꯌꯥꯈꯤꯔꯣꯏ꯫ ꯇꯣꯝꯊꯤꯟ, ꯌꯦꯡꯉꯨ, ꯑꯩ ꯋꯥ ꯍꯥꯏꯒꯦ꯫ ꯅꯈꯣꯏꯒꯤ ꯄꯥꯕꯨꯡꯗꯣ ꯀꯩ ꯑꯣꯏꯕ ꯃꯤꯁꯤꯡꯅ ꯂꯥꯟꯅ ꯂꯧꯈꯤꯕꯅ ꯃꯔꯝ ꯑꯣꯏꯗꯨꯅ ꯃꯥꯒꯤ ꯃꯊꯛꯇ ꯂꯥꯟꯗꯥꯔꯛꯈꯤꯕꯅꯤ꯫ ꯑꯗꯨꯅ ꯍꯧꯖꯤꯛ ꯃꯍꯥꯛꯀ ꯎꯅꯕ ꯃꯇꯥꯡ ꯆꯥꯗ꯭ꯔꯤ꯫ ꯑꯩꯈꯣꯏ ꯆꯤꯡꯂꯥꯏ ꯃꯔꯨꯝ ꯑꯁꯦ ꯃꯥꯒꯤ ꯃꯃꯥꯗ ꯍꯥꯟꯅ ꯑꯃꯨꯛꯇ ꯄꯤꯊꯣꯛꯂꯨꯈꯤꯁꯤ꯫ ꯃꯗꯨꯒꯤ ꯃꯈꯥ ꯇꯥꯔꯛꯄꯗ ꯑꯩ ꯅꯈꯣꯏ ꯑꯅꯤꯒꯤ ꯃꯇꯦꯡ ꯁꯣꯏꯗꯅ ꯄꯥꯡꯒꯦ꯫ ꯑꯩꯈꯣꯏ ꯄꯥꯕꯨꯡꯗꯣ ꯍꯧꯖꯤꯛ ꯑꯋꯥꯐꯝꯗ ꯇꯥꯔꯤꯕꯅꯦ꯫ ꯅꯪ ꯃꯥꯒꯤ ꯃꯇꯦꯡ ꯍꯧꯖꯤꯛꯐꯥꯎ ꯄꯥꯡꯕ ꯀꯩꯗꯧꯋꯦ ꯍꯥꯏꯅꯣ? ꯌꯦꯡꯉꯨ ꯇꯣꯝꯊꯤꯟ, ꯀꯩ ꯑꯣꯏꯕ ꯃꯤꯁꯤꯡꯗꯨꯅ ꯍꯥꯠꯀꯦ ꯍꯥꯏꯗꯨꯅ ꯇꯥꯟꯅꯔꯤꯕꯁꯦ ꯅꯈꯣꯏ ꯄꯥꯕꯨꯡ ꯃꯇꯣꯝꯇ ꯅꯠꯇꯦ, ꯅꯈꯣꯏ ꯑꯅꯤꯁꯨ ꯌꯥꯎꯔꯤꯕꯅꯤ꯫ ꯀꯔꯤꯒꯨꯝꯕ ꯑꯩꯅ ꯅꯈꯣꯏ ꯑꯅꯤꯕꯨ ꯊꯥꯗꯣꯛꯂꯒ ꯅꯈꯣꯏ ꯄꯥꯕꯨꯡ ꯃꯅꯥꯛꯇ ꯆꯠꯈ꯭ꯔꯕꯗꯤ, ꯅꯈꯣꯏ ꯑꯅꯤꯗꯤ ꯀꯅꯥꯅ ꯉꯥꯛ ꯁꯦꯜꯍꯧꯒꯅꯤ? ꯇꯣꯝꯊꯤꯟ, ꯑꯩꯈꯣꯏ ꯄꯥꯕꯨꯡꯗꯤ ꯌꯥꯏꯕꯤꯔꯦꯜ ꯏꯄꯜ ꯃꯔꯤꯈꯣꯝꯕ ꯍꯣꯏꯅ ꯉꯥꯛ ꯁꯦꯜꯍꯧꯔꯤ꯫ ꯅꯪꯒꯤꯗꯤ ꯑꯩ ꯅꯠꯇꯅ ꯉꯥꯛ ꯁꯦꯟꯕꯤꯅꯕ ꯂꯩꯇ꯭ꯔꯕꯅꯤ꯫ ꯑꯦ, ꯇꯥꯆꯧ, ꯁꯤꯒꯤ ꯆꯤꯡꯂꯥꯏꯒꯤ ꯃꯔꯨꯝꯁꯦ ꯀꯩꯅꯣꯝ ꯇꯧꯔꯛꯑꯦ꯫ ꯀꯔꯤ ꯇꯧꯔꯦ ꯍꯥꯏꯅꯣ, ꯇꯣꯝꯊꯤꯟ? ꯇꯥꯆꯧ, ꯆꯤꯡꯂꯥꯏ ꯃꯔꯨꯝꯁꯦ ꯁꯣꯔ ꯍꯣꯟꯕ ꯂꯦꯞꯈ꯭ꯔꯦ꯫ ꯆꯤꯡꯂꯥꯏꯒꯤ ꯃꯆꯥꯁꯦ ꯁꯤꯔꯖꯥꯠꯂꯣ, ꯇꯥꯆꯧ? ꯍꯥ? ꯀꯔꯤ ꯍꯥꯏꯕ? ꯅꯪꯗꯤ ꯆꯤꯡꯂꯥꯏ ꯃꯔꯨꯝ ꯑꯁꯦ ꯁꯣꯔ ꯍꯣꯟꯗ꯭ꯔꯦ ꯍꯥꯏꯕ ꯀꯔꯝ ꯍꯥꯏꯅ ꯈꯪꯂꯤꯕ? ꯑꯩꯅ ꯄꯥꯏꯔꯛꯄꯗ ꯃꯥꯒꯤ ꯃꯤꯍꯨꯟ ꯅꯪ ꯅꯪ ꯑꯩꯅ ꯇꯥꯕꯅꯤ꯫ ꯍꯧꯖꯤꯛꯇꯤ ꯇꯥꯈꯤꯗ꯭ꯔꯦ꯫ ꯇꯣꯝꯊꯤꯟ, ꯍꯧꯖꯤꯛꯇꯤ ꯅꯪꯅ ꯇꯧꯔꯤꯗꯨ ꯃꯇꯥꯡ ꯆꯥꯗ꯭ꯔꯦ꯫ ꯀꯩꯃꯤꯗ ꯑꯃꯨꯛꯇ ꯌꯦꯡꯍꯜꯂꯣ꯫ ꯆꯤꯡꯂꯥꯏ ꯃꯔꯨꯝ ꯑꯁꯦ ꯑꯏꯪꯕ ꯅꯨꯡꯁꯤꯠ ꯃꯔꯛꯇ ꯀꯨꯏꯅ ꯂꯩꯔꯛꯂꯦ꯫ ꯃꯥꯗꯤ ꯑꯁꯥꯕ ꯃꯐꯝꯗ ꯅꯤꯡꯊꯤꯅ ꯑꯣꯝꯗꯨꯅ ꯊꯝꯕꯤꯒꯗꯕꯅꯤ꯫ ꯍꯧꯖꯤꯛ ꯆꯦꯛꯁꯤꯟꯅ ꯊꯝꯍꯧꯗ꯭ꯔꯕꯗꯤ ꯈꯨꯗꯣꯡꯊꯤꯕ ꯊꯣꯛꯄꯁꯨ ꯌꯥꯏ꯫ ꯑꯗꯨꯗꯤ ꯇꯥꯆꯧ, ꯍꯧꯖꯤꯛ ꯑꯩꯈꯣꯏ ꯀꯩꯗꯧꯅꯤ? ꯏꯅꯤꯡꯊꯧꯅ ꯍꯥꯏꯔꯛꯄ ꯌꯨꯝꯖꯥꯎꯗꯨ ꯑꯩ ꯂꯝꯕꯤ ꯈꯪꯏ꯫ ꯃꯐꯝꯗꯨꯗ ꯑꯩꯈꯣꯏ ꯃꯇꯝ ꯈꯔ ꯄꯣꯊꯥꯔꯨꯔꯁꯤ꯫ ꯃꯐꯝꯗꯨꯗ ꯅꯈꯣꯏꯒꯤ ꯂꯥꯟꯃꯤ ꯑꯃꯨꯛ ꯂꯩꯔꯝꯂꯣꯏꯗ꯭ꯔꯥ? ꯀꯅꯥꯝꯇ ꯂꯩꯇꯕꯅꯤ꯫ ꯃꯤ ꯀꯨꯏꯅ ꯂꯩꯅꯗ꯭ꯔꯕ ꯌꯨꯝꯖꯥꯎꯅꯤ꯫ ꯏꯍꯥꯡ ꯍꯥꯡꯕꯅꯤ꯫ ꯃꯐꯝꯗꯨꯗ ꯑꯩꯈꯣꯏꯁꯨ ꯄꯣꯊꯥꯕ ꯑꯣꯏꯅ ꯆꯤꯡꯂꯥꯏ ꯃꯔꯨꯝ ꯑꯁꯦ ꯂꯨꯝꯅ ꯊꯝꯕꯤꯔꯁꯤ꯫ ꯍꯣꯏ, ꯑꯗꯨꯅ ꯐꯔꯅꯤ, ꯇꯥꯆꯧ꯫